ꯑꯩ ꯑꯅꯤꯇꯥ ꯀꯧꯏ꯫ ꯑꯩ ꯁꯦꯔꯧ ꯃꯃꯥꯡ ꯂꯩꯀꯥꯏꯗꯒꯤꯅꯤ꯫ ꯍꯧꯈꯤꯕ ꯏꯔꯥꯡꯗꯨꯗ ꯏꯈꯪ ꯈꯪꯍꯧꯗꯅ ꯑꯩꯈꯣꯏ ꯑꯍꯤꯡ ꯑꯃꯗꯒꯤ ꯃꯐꯝꯁꯤꯗ ꯌꯧꯔꯛꯈꯤꯕꯅꯤ꯫ ꯃꯇꯝꯗꯨꯗ ꯑꯩꯈꯣꯏꯅ ꯌꯥꯝ ꯋꯥꯅ, ꯏꯁꯥꯅ ꯌꯥꯝ ꯋꯥꯅ ꯀꯃꯥꯏꯅ ꯁꯤ ꯌꯧꯔꯛꯈꯤꯕꯅꯣ ꯍꯥꯏꯕꯗꯨ ꯃꯌꯥꯝꯗ ꯑꯩ ꯋꯥꯔꯤ ꯑꯗꯨꯝ ꯍꯥꯏꯖꯔꯛꯀꯦ꯫ ꯀꯩꯅꯣ ꯍꯥꯏꯕꯗꯤ ꯑꯍꯤꯡꯗꯨꯗ ꯏꯈꯪ ꯈꯪꯍꯧꯗꯅ ꯀꯔꯝ ꯍꯥꯏꯅ ꯍꯧꯈꯤꯕ ꯏꯔꯥꯡꯅꯣ ꯍꯥꯏꯕꯗꯤ, ꯅꯨꯡꯉꯥꯏꯅ ꯇꯨꯝꯃꯒ ꯂꯩꯔꯝꯕ ꯑꯩꯈꯣꯏꯁꯦ ꯅꯣꯡꯃꯩꯒꯤ ꯃꯈꯣꯟꯗ ꯒ꯭ꯌꯥꯟ ꯃꯦꯟ ꯇꯥꯗꯕꯤꯗ ꯍꯧꯔꯛꯑꯒ ꯑꯩꯈꯣꯏ ꯏꯃꯨꯡ ꯑꯃꯗ, ꯑꯩꯈꯣꯏꯒꯤ ꯄ꯭ꯔꯙꯥꯟ ꯑꯃꯒꯤ ꯏꯃꯨꯡꯗ ꯑꯩꯈꯣꯏ 50ꯃꯨꯛꯇꯤ ꯂꯩꯁꯜꯂꯒ ꯂꯩ꯫ ꯀꯩꯅꯣ ꯍꯥꯏꯗꯤ ꯅꯣꯡ ꯈꯔ ꯃꯝꯃꯤꯕꯅꯤꯅ ꯄꯨꯡ 2ꯒ ꯃꯤꯅꯤꯠꯇꯤ ꯈꯪꯍꯧꯗ꯭ꯔꯦ꯫ ꯑꯩꯗꯤ ꯀꯩꯅꯣ ꯍꯥꯏꯗꯤ ꯉꯥꯛꯇꯪꯒꯤ ꯏꯔꯥꯡꯗꯨꯅ ꯀꯣꯛ ꯉꯥꯎꯗꯅ ꯑꯩ ꯏꯁꯥꯁꯦ ꯒ꯭ꯌꯥꯟ ꯇꯥꯔꯨꯗ꯭ꯔꯦ ꯇꯨꯝꯕ ꯍꯧꯒꯠꯂꯛꯄꯗ꯫ ꯑꯗꯒꯤꯗꯤ ꯃꯣꯏꯁꯦ ꯅꯣꯡꯃꯩꯁꯦ ꯐꯖꯅ ꯀꯥꯞꯄꯦ꯫ ꯀꯥꯞꯄꯒ ꯑꯩꯈꯣꯏ ꯏꯅꯦꯁꯤꯅ ꯑꯩꯉꯣꯟꯗ ꯍꯧꯗꯣꯛꯑ ꯂꯩꯔꯝꯃꯦꯕ꯫ ꯏꯅꯦꯅ, "ꯑꯅꯤꯇꯥ, ꯑꯅꯤꯇꯥ, ꯅꯪ ꯍꯧꯒꯠꯂꯣ, ꯍꯧꯒꯠꯂꯣ" ꯍꯥꯏꯅ ꯍꯥꯏ꯫ "ꯏꯅꯦ, ꯀꯩꯗꯧꯔꯦ?" ꯍꯥꯏꯕꯗ, "ꯑꯦ, ꯁꯨꯃꯥꯏꯅ ꯇꯧꯗꯅ ꯅꯣꯡꯃꯩꯁꯦ ꯁꯨꯃꯥꯏꯅ ꯇꯧ ꯀꯥꯞꯄꯦ, ꯑꯗꯨꯗꯤ ꯑꯩꯈꯣꯏ ꯀꯃꯥꯏꯅ ꯇꯧꯅꯤ?" "ꯑꯦ, ꯏꯅꯦ, ꯉꯥꯏꯈꯣ, ꯑꯗꯨ ꯇꯥꯔꯗꯤ ꯑꯩꯈꯣꯏ ꯍꯧꯖꯤꯛ ꯆꯦꯟꯕ ꯌꯥꯈꯤꯔꯣꯏ, ꯅꯔꯛ ꯃꯣꯡꯁꯣꯡꯗ ꯃꯣꯏ ꯂꯩꯔꯝ ꯇꯥꯔꯒꯗꯤ ꯑꯩꯈꯣꯏ ꯀꯃꯥꯏꯅ ꯍꯣꯔꯦꯟ ꯁꯤꯔꯣꯏꯗ꯭ꯔꯥ? ꯑꯗꯨꯅ ꯑꯩꯈꯣꯏ ꯈꯤꯇꯪ ꯉꯥꯜꯂꯛꯈꯤꯁꯅꯨ, ꯑꯗꯨꯒ ꯆꯦꯟꯅꯕ ꯇꯧꯁꯤ" ꯍꯥꯏ ꯀꯥꯟꯗ, ꯀꯥꯞꯁꯤꯜꯂꯛꯄꯅ ꯍꯦꯟꯕ, ꯀꯥꯞꯁꯤꯜꯂꯛꯄ, ꯃꯅꯤꯡ ꯃꯃꯥꯡ ꯁꯣꯝꯗꯁꯨ ꯀꯥꯞꯄꯛ, ꯁꯣꯝꯗꯁꯨ ꯀꯥꯞꯄꯛ, ꯃꯅꯤꯡꯗꯁꯨ ꯀꯥꯞꯄꯛ, ꯃꯁꯨꯒꯨꯅꯣꯝꯁꯨ ꯀꯥꯞꯄꯛ, ꯂꯣꯏꯅ ꯀꯥꯞꯁꯤꯜꯂꯛꯑꯦ꯫ ꯀꯥꯞꯁꯤꯜꯂꯀꯥꯟꯗ ꯀꯗꯥꯏꯗꯅꯣꯕ ꯑꯩꯈꯣꯏꯅ ꯆꯦꯟꯗꯣꯏꯁꯦ? ꯆꯦꯟꯐꯝ ꯈꯪꯗ꯭ꯔꯦꯕ꯫ ꯑꯍꯤꯡꯗꯨꯗ ꯑꯩꯈꯣꯏ ꯀꯞꯄꯦꯕ ꯌꯥꯝꯅ꯫ ꯀꯞꯄ ꯀꯩꯅꯣ ꯍꯥꯏꯗꯤ ꯏꯆꯥ ꯏꯁꯨꯁꯤꯡꯁꯦ ꯂꯣꯏ ꯀꯥꯏꯅꯕ ꯇꯥꯔꯦꯀꯣ ꯈꯜꯂꯒ ꯑꯩꯈꯣꯏꯁꯦ ꯀꯞꯄꯦ꯫ ꯀꯞꯄꯒ ꯑꯩꯈꯣꯏꯁꯦ ꯅꯣꯡꯉꯥꯜꯂꯛꯄꯗꯤ ꯑꯩꯈꯣꯏꯁꯦ ꯉꯥꯏꯔꯦꯕ, ꯎꯆꯦꯛ ꯈꯣꯡꯉꯛꯄꯁꯤꯐꯥꯎꯗꯤ ꯉꯥꯏꯖꯔꯦꯕ ꯑꯩꯈꯣꯏꯁꯦ꯫ ꯉꯥꯏꯕ ꯃꯇꯝꯗ ꯀꯃꯥꯏꯅ ꯇꯧꯏ ꯍꯥꯏꯕꯗ, ꯈꯔ ꯈꯔ ꯉꯥꯟꯊꯣꯛꯑꯀꯥꯟꯗ, ꯑꯩꯈꯣꯏꯁꯦ ꯈꯔ ꯈꯔ ꯉꯥꯟꯊꯣꯛꯑꯦ꯫ ꯉꯥꯟꯊꯣꯛꯑꯀꯥꯟꯗ ꯑꯩꯅ ꯍꯥꯏꯐꯦꯠ ꯊꯣꯛꯑꯒ ꯌꯦꯡꯀꯥꯟꯗꯗꯤ ꯑꯩꯈꯣꯏꯒꯤ ꯍꯦꯛ ꯌꯦꯅꯈꯥ ꯃꯅꯤꯡꯗꯨꯗ ꯃꯣꯏꯁꯦ ꯂꯨꯝꯃꯒ ꯂꯩꯔꯝꯃꯦꯕ꯫ ꯂꯨꯝꯃꯒ ꯑꯩꯈꯣꯏꯒꯤ ꯁꯥꯏꯠ ꯚꯣꯂꯨꯟꯇꯤꯌꯥꯔꯗꯒꯤ, ꯁꯥꯏꯠꯇꯒꯤ ꯃꯣꯏꯅ ꯈꯤꯇꯪ ꯏꯁꯥ ꯉꯥꯛꯊꯣꯛꯅꯉꯥꯏꯒꯤ ꯄꯣꯠꯇꯣ ꯇꯧꯕꯗꯒꯤ ꯑꯩꯈꯣꯏꯁꯦ, "ꯑꯦ, ꯏꯅꯦ, ꯁꯤ ꯌꯧꯔꯗꯤ ꯌꯥꯔꯔꯣꯏ, ꯆꯦꯟꯁꯤ" ꯍꯥꯏꯅ ꯑꯩꯅ ꯃꯥꯡ ꯊꯥꯔ ꯆꯦꯜꯂꯛꯄ ꯃꯇꯝꯗ ꯇꯨꯍꯧꯕꯁꯨ ꯃꯌꯥꯝ ꯌꯥꯎꯍꯧꯔꯦ, ꯑꯩꯈꯣꯏ ꯈꯣꯡꯗ ꯅꯣꯡꯃꯩ ꯀꯥꯞꯄꯛꯄꯁꯨ ꯌꯥꯎꯍꯧꯔꯦ꯫ ꯑꯗꯩ ꯃꯌꯥꯝ ꯍꯜꯂꯒ ꯌꯦꯡꯕ ꯀꯥꯟꯗꯗꯤ ꯇꯨꯕ ꯃꯤꯗꯣ ꯀꯃꯥꯏꯅ ꯆꯦꯟꯖꯜꯂ ꯑꯃꯨꯛ ꯈꯨꯜꯂꯨꯅꯤ? ꯑꯩꯅ ꯈꯨꯟꯕ ꯌꯥꯗ꯭ꯔꯕꯅꯤꯅ ꯑꯩ ꯌꯨꯝꯗꯣ ꯇꯥꯟꯅꯕ, ꯌꯧꯁꯟꯅꯕ ꯇꯥꯟꯅꯕ ꯆꯦꯟ ꯀꯥꯟꯗ ꯑꯩꯈꯣꯏꯒꯤ ꯃꯤꯁꯦ ꯆꯪꯐꯝ ꯈꯪꯗꯗ ꯃꯌꯥꯝꯁꯦ ꯐꯨꯂꯤꯟꯗ ꯂꯩꯔꯦꯕ꯫ ꯂꯩꯀꯥꯟꯗ ꯃꯣꯏꯅ ꯗꯔ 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 ꯀꯥꯞꯁꯜꯂꯦ, ꯃꯊꯛꯇꯁꯨ ꯀꯥꯞꯄꯦ, ꯃꯈꯥꯗ ꯀꯥꯞꯄꯦ, ꯄꯥꯟꯕꯗꯤ ꯌꯥꯎꯗꯦꯀꯣ, ꯃꯇꯝꯗꯨꯗ ꯄꯥꯟꯕꯗꯤ ꯌꯥꯎꯗꯦ꯫ ꯑꯗꯨꯕꯨ ꯁꯤꯗ ꯂꯩꯕ ꯌꯥꯔꯔꯣꯏ, ꯆꯦꯟꯁꯦꯅ ꯆꯦꯜꯂꯀꯥꯟꯗ ꯕꯖꯥꯔꯗ ꯑꯃꯨꯛ ꯇꯥꯟꯅ ꯇꯥꯟꯅ ꯀꯥꯞꯄꯦꯕ ꯃꯣꯏꯅ ꯅꯣꯡꯃꯩꯁꯦ ꯃꯤꯆꯝꯁꯤꯗ꯫ ꯀꯥꯞꯄꯁꯤꯗ ꯑꯩꯈꯣꯏꯅ, ꯃꯣꯏꯅ ꯁꯥꯏꯠ ꯑꯃꯗ ꯆꯦꯜꯍꯧꯔꯦ, ꯑꯩꯅ ꯁꯥꯏꯠ ꯑꯃꯗ ꯃꯥꯏꯀꯩ ꯈꯪꯗꯅ ꯑꯩꯁꯦ ꯆꯦꯟꯈ꯭ꯔꯦ꯫ ꯆꯦꯟꯕ ꯃꯇꯝꯗ ꯑꯩꯒꯤ ꯆꯦꯟꯃꯤꯟꯅꯔꯛꯄ ꯃꯤꯗꯣ ꯎꯅꯕ ꯐꯪꯗ꯭ꯔꯕꯅꯤꯅ ꯑꯩꯁꯨ ꯉꯥꯛꯇꯪ ꯂꯧꯕꯨꯛ ꯂꯝꯌꯥꯏꯗ ꯀꯣꯛ ꯉꯥꯎꯔ ꯀꯔꯣꯝ ꯆꯦꯟꯗꯣꯏꯅꯣ ꯈꯜꯂꯒ ꯂꯩꯔꯤꯉꯩ ꯇꯥꯟꯖꯥꯁꯤꯗ ꯑꯉꯥꯡ ꯑꯃꯅ "ꯁꯣꯝꯗ ꯂꯥꯛꯑꯣ, ꯁꯣꯝꯗ ꯂꯥꯛꯑꯣ" ꯍꯥꯏꯔꯒ ꯆꯦꯟꯁꯤꯜꯂꯒ ꯂꯩꯀꯥꯟꯁꯤꯗ ꯃꯣꯏ ꯁꯝꯕꯟꯗꯣ ꯂꯤꯠꯄ ꯀꯥꯟꯗ ꯑꯩꯒꯤ ꯐꯤꯔꯣꯟꯁꯦ ꯁꯦꯒꯥꯏꯔꯦꯕ꯫ ꯁꯦꯒꯥꯏꯒ ꯁꯦꯖꯥꯎ ꯊꯋꯥꯏꯗꯗꯤ ꯍꯤꯡꯅꯕ ꯆꯦꯜꯂꯦ꯫ ꯆꯦꯜꯂꯀꯥꯟꯗ ꯂꯩꯔꯝꯃꯦ ꯕꯖꯥꯔꯒꯤ ꯏꯆꯤꯜ ꯏꯅꯥꯎ ꯃꯌꯥꯝ ꯅꯨꯡꯁꯤꯅ ꯂꯩꯔꯝꯃꯤ꯫ ꯏꯆꯥꯁꯨ ꯂꯩꯔꯝꯃꯤ꯫ ꯏꯆꯥ ꯑꯇꯣꯝꯕꯗꯣ ꯃꯗꯣꯝꯆꯥꯒꯤꯗ ꯂꯩꯔꯝꯃꯤ꯫ ꯃꯥ ꯂꯩꯔꯝꯕꯗꯒꯤ ꯑꯩ ꯅꯨꯡꯉꯥꯏꯔꯦ꯫ ꯋꯥꯈꯜꯁꯦ ꯀꯞꯄꯤꯉꯩ ꯇꯥꯟꯖꯥꯁꯤꯗ ꯑꯃꯨꯛ ꯃꯣꯏ ꯐꯣꯟꯁꯤꯗ ꯁꯨꯃꯥꯏꯅ ꯍꯥꯏꯔꯛꯄꯅꯦꯕ, "ꯑꯁ, ꯃꯣꯏ ꯁꯨꯃꯥꯏꯅ ꯇꯧꯔ ꯃꯈꯥ ꯂꯩꯀꯥꯏ ꯃꯩ ꯊꯥꯕ ꯍꯧꯔꯦ, ꯑꯗꯨꯅ ꯑꯩꯈꯣꯏ ꯁꯤꯗ ꯂꯩꯕ ꯌꯥꯔꯔꯣꯏ, ꯆꯦꯟꯁꯤꯅ" ꯆꯦꯟꯀꯥꯟꯗ ꯃꯌꯥꯝ ꯃꯤꯆꯝ ꯃꯌꯥꯝ ꯂꯩꯔꯝꯃꯦꯕꯀꯣ꯫ ꯂꯩꯔꯝꯕꯁꯤꯗ ꯑꯩꯅ ꯍꯥꯏ, "ꯃꯈꯥ ꯂꯩꯀꯥꯏ ꯃꯤꯆꯝꯁꯦ ꯇꯥꯟꯅ ꯇꯥꯟꯅ ꯅꯣꯡꯃꯩ ꯀꯥꯞꯄ ꯍꯧꯔꯦ, ꯆꯦꯟꯁꯤ ꯏꯆꯤꯜ ꯏꯅꯥꯎ ꯆꯦꯟꯁꯤ" ꯍꯥꯏ ꯀꯥꯟꯗ ꯈꯔ ꯑꯃ ꯑꯩ ꯊꯥꯖꯔ ꯆꯦꯜꯂꯛꯄꯁꯨ ꯌꯥꯎꯋꯦ, ꯈꯔ ꯑꯃꯅ ꯂꯩꯍꯧꯕꯁꯨ ꯌꯥꯎꯋꯦ꯫ ꯂꯩꯍꯧꯕꯁꯤꯡꯗꯨꯗꯤ ꯌꯨꯝ ꯃꯩ ꯊꯥꯕꯒ ꯅꯣꯡꯃꯩ ꯀꯥꯞꯁꯤꯜꯂꯛꯄ ꯇꯧꯕꯗ ꯃꯣꯏꯗꯤ ꯄꯥꯜꯂ ꯄꯥꯜꯂ ꯏ ꯅꯥꯏ ꯉꯥꯛꯇ ꯆꯪꯉꯛꯑꯦꯕ꯫ ꯑꯩꯈꯣꯏ ꯑꯗꯨꯝꯕꯗꯣ ꯁꯤꯅꯦꯃꯥ ꯗ꯭ꯔꯃꯥ ꯅꯠꯇꯅꯗꯤ ꯀꯔꯤꯁꯨ ꯎꯖꯗꯦꯕꯀꯣ꯫ ꯑꯗꯨꯕꯨ ꯂꯩꯔꯦ ꯃꯐꯝꯗꯨꯗ ꯅꯣꯡꯃꯩ ꯇꯧꯕꯁꯨ ꯌꯥꯎꯔꯦ, ꯑꯗꯩ ꯑꯃ ꯇꯧꯕꯁꯨ ꯌꯥꯝ ꯋꯥꯅ ꯈꯥꯡꯉꯦ꯫ ꯑꯩꯈꯣꯏ MLAꯒꯤ ꯌꯨꯝꯗ ꯂꯩꯕꯅꯦꯕ ꯑꯩꯈꯣꯏꯁꯦ꯫ ꯑꯩꯈꯣꯏ MLAꯒꯤ ꯌꯨꯝꯗ ꯁꯥꯏꯠꯇ ꯑꯩꯈꯣꯏꯁꯦ ꯂꯨꯝꯃꯒ ꯂꯣꯠꯂ ꯂꯩ, ꯁꯣꯝꯗꯁꯨ ꯊꯥꯔꯛꯑꯦ, ꯁꯣꯝꯗꯁꯨ ꯊꯥꯔꯛꯑꯦ, ꯁꯣꯝꯗꯁꯨ ꯊꯥꯔꯛꯑꯦ꯫ ꯑꯩꯈꯣꯏ ꯄꯨꯂꯞ ꯃꯤ 2000 ꯃꯌꯥꯗ ꯁꯤꯕ, ꯑꯣ, ꯁꯤꯔꯅꯤꯀꯣ ꯉꯁꯤꯗꯤ, ꯏꯆꯥ ꯏꯁꯨ ꯑꯄꯤꯛ ꯑꯄꯤꯛꯄꯁꯨ ꯃꯌꯥꯝ ꯌꯥꯎꯋꯤ꯫ ꯑꯗꯨꯅ ꯑꯩꯈꯣꯏꯁꯦ ꯁꯤꯕ ꯇꯥꯔꯦꯀꯣ ꯈꯜꯂꯒ ꯑꯩꯈꯣꯏꯁꯦ ꯂꯩꯔꯤꯉꯩ ꯇꯥꯟꯖꯥꯁꯤꯗ ꯑꯩꯈꯣꯏ ꯋꯥꯅ ꯋꯥꯅ ꯂꯩꯔꯦ꯫ ꯄꯨꯡ 7-8 ꯇꯥꯔꯛꯄ ꯁ꯭ꯋꯥꯏꯗꯗꯤ ꯑꯩꯈꯣꯏꯒꯤ ꯁꯥꯏꯠꯇꯨꯅ ꯈꯔ ꯉꯥꯛꯊꯣꯛꯑꯒ ꯂꯩꯈ꯭ꯔꯦꯕ꯫ ꯂꯥꯛꯇ꯭ꯔꯀꯥꯟꯗ ꯑꯗꯨꯒꯤ ꯉꯥꯛꯇꯪ ꯂꯣꯏꯔꯛꯄ ꯇꯥꯟꯖꯥꯁꯤꯗ ꯆꯥꯕꯒꯤ ꯑꯃꯨꯛ ꯂꯥꯛꯑꯦꯕꯀꯣ꯫ ꯆꯥꯕ ꯂꯥꯛꯀꯥꯟꯗ ꯆꯥꯕ ꯐꯪꯗꯕꯗꯅ ꯑꯉꯥꯡ ꯁꯨꯛ ꯆꯥꯎꯕ ꯁꯨꯛ ꯆꯥꯎꯕꯁꯤꯡꯁꯦ ꯀꯞꯄꯒ ꯂꯥꯎꯕ ꯇꯧꯋꯦ꯫ ꯈꯔ ꯑꯃꯅ ꯆꯥꯛ ꯊꯣꯡꯕ ꯌꯥꯎ, ꯈꯔ ꯑꯃ ꯇꯧꯕ ꯌꯥꯎ, ꯆꯥꯛꯇꯣ ꯉꯥꯏ ꯉꯝꯗ ꯆꯦꯡ ꯆꯪꯕ ꯆꯥꯛ ꯆꯥꯔꯒ ꯂꯥ, ꯑꯩꯈꯣꯏꯒꯤ ꯐꯠꯇ ꯍꯥꯎꯗꯤꯗꯒꯤ ꯂꯥꯒꯨꯝꯕ ꯈꯨꯜꯂꯒ ꯆꯥꯔꯒ ꯑꯩꯈꯣꯏ ꯌꯥꯝ ꯋꯥꯅ ꯂꯥꯛꯑꯦꯕꯀꯣ꯫ ꯑꯗꯨꯒꯤ ꯃꯊꯛꯇ ꯉꯁꯥꯏꯒꯤ ꯅꯨꯡꯗꯥꯡꯗ ꯑꯩꯈꯣꯏꯒꯤ MLAꯅ ꯑꯩꯈꯣꯏ ꯂꯧꯕ ꯊꯥꯔꯛꯏꯔꯥ ꯀꯅꯥꯅ ꯊꯥꯔꯛꯏꯅꯣ ꯈꯪꯗꯦ꯫ ꯀꯩꯅꯣꯒꯤ ꯃꯣꯏꯒꯤ ꯀꯩꯅꯣ ꯍꯥꯏꯕꯗꯣ ꯃꯔꯤꯈꯛ ꯊꯥꯔꯛꯑꯦꯕ꯫ ꯃꯔꯤꯗꯨꯗꯤ ꯆꯠꯅꯤꯡꯕꯅꯤ, ꯃꯤꯁꯤꯡꯁꯦ ꯃꯁꯝ ꯐꯣꯏꯅꯕꯒ ꯐꯨꯅꯕ ꯅꯦꯠꯁꯟꯅꯕꯒ ꯌꯥꯎꯔꯦ꯫ ꯑꯩꯁꯤ ꯉꯥꯛꯇꯪ ꯍꯟꯊꯔꯒ ꯂꯩꯔꯦ꯫ ꯂꯩꯔꯀꯥꯟꯗ ꯎꯆꯤꯟ ꯅꯥꯆꯤꯟ ꯅꯣꯡꯉꯥꯜꯂꯛꯄ ꯇꯥꯟꯖꯥꯗ ꯃꯣꯏꯒꯤ ꯅꯣꯡꯉꯥꯜꯂꯦ, ꯑꯗꯨꯒꯤ ꯅꯣꯡꯉꯥꯜꯂꯀꯥꯟꯗ ꯑꯩꯈꯣꯏ ꯒꯥꯔꯤ 10ꯃꯨꯛ ꯃꯣꯏꯅ ꯊꯥꯔꯛꯄ ꯃꯥꯜꯂꯦꯀꯣ꯫ ꯊꯥꯔꯛꯄ ꯀꯥꯟꯗꯗꯤ ꯑꯩꯈꯣꯏꯁꯦ ꯑꯃꯨꯛ ꯆꯠꯄ ꯌꯥꯅꯤ ꯍꯥꯏ, ꯌꯥꯔꯣꯏ ꯍꯥꯏ, ꯒꯤꯔꯤ ꯒꯤꯔꯤ ꯑꯃꯨꯛ ꯇꯛꯅꯩ꯫ ꯑꯩꯈꯣꯏꯒꯤ ꯂꯨ ꯃꯅꯨꯡꯗ ꯂꯩꯕ ꯉꯥꯅ ꯃꯄꯥꯟ ꯊꯣꯛꯅꯤꯡꯉꯒ ꯑꯩꯈꯣꯏ "ꯑꯩ ꯁꯤꯕ ꯇꯥꯔꯦ, ꯑꯩ ꯍꯤꯡꯍꯧꯔꯒꯦ" ꯆꯦꯟꯊꯍꯟꯕ, ꯆꯦꯟꯊꯣꯛꯄ ꯃꯄꯥꯟ ꯃꯥ ꯍꯤꯡꯕ ꯉꯝꯅꯉꯥꯏ ꯆꯦꯟꯅꯕ ꯑꯗꯨꯃꯥꯏꯅ ꯑꯩꯈꯣꯏꯁꯦ ꯂꯤꯠꯂꯒ ꯆꯦꯟꯅꯤꯡꯉꯛꯑꯦꯕ, ꯀꯥꯜꯂꯒ ꯆꯦꯟꯅꯤꯡꯉꯛꯑꯦꯕ꯫ ꯑꯗꯨꯕꯨ ꯇꯥꯟꯖꯥꯅ ꯂꯩꯇꯕꯅꯤꯅ ꯑꯩꯈꯣꯏꯗꯤ ꯒꯥꯔꯤꯗ ꯍꯦꯛ ꯊꯣꯛꯄꯒ ꯑꯩꯒꯤ ꯏꯆꯥ ꯏꯃꯧꯁꯤꯡꯁꯦ ꯀꯔꯥꯏ ꯀꯔꯥꯏ ꯂꯩꯕꯅꯣ, ꯆꯪꯃꯤꯟꯅꯕꯗꯤ ꯁꯨꯃꯥꯏꯅ ꯀꯣꯟꯗ ꯆꯪꯃꯤꯟꯅꯔꯛꯄꯅꯦꯕ꯫ ꯃꯣꯏꯅ ꯏꯟꯊꯣꯛꯄꯗ ꯀꯗꯥꯏ ꯌꯥꯎꯈ꯭ꯔꯕꯅꯣ ꯈꯪꯍꯧꯗ꯭ꯔꯦ꯫ ꯑꯩꯁꯨ ꯊꯋꯥꯏ ꯍꯤꯡꯉꯦ, ꯉꯔꯥꯡꯗꯒꯤ ꯃꯣꯏ ꯁꯦꯟꯅꯔꯛꯄ ꯉꯝꯃꯕ, ꯑꯩ ꯊꯋꯥꯏ ꯍꯤꯡꯒꯦ ꯍꯤꯡꯉꯁꯅꯨ, ꯑꯩꯅ ꯁꯨꯃꯥꯏꯅ ꯂꯤꯠꯂ ꯆꯪꯀꯥꯟꯗ ꯕꯁ ꯃꯅꯨꯡꯗ ꯏꯆꯥ ꯏꯃꯧ ꯀꯅꯥꯝ ꯌꯥꯎꯔꯝꯗ꯭ꯔꯦ꯫ ꯑꯗꯨ ꯑꯩꯅ ꯍꯤꯡꯉꯒ, ꯑꯩꯅ ꯑꯁꯨꯛ ꯀꯨꯏꯅ ꯋꯥꯅ ꯍꯣꯠꯅꯔꯒ ꯏꯆꯥꯁꯤꯡ ꯀꯣꯜꯂꯒ ꯌꯣꯛꯂꯒ ꯑꯩꯅ ꯍꯤꯡꯅꯤꯡꯕꯒꯤꯗꯃꯛꯇ ꯑꯩ ꯕꯁ ꯇꯣꯡꯉꯕꯅꯤ, ꯏꯆꯥ ꯏꯃꯨꯡꯗꯤ ꯂꯩꯍꯧꯔꯦ ꯍꯥꯏꯔꯒ ꯊꯋꯥꯏ ꯁꯣꯛꯅ ꯀꯞꯄꯒ ꯑꯩꯅ ꯕꯁ ꯃꯅꯨꯡꯗ ꯏꯆꯥ ꯂꯩꯍꯧꯔꯦꯅ ꯀꯞꯄꯦꯕ ꯑꯩꯁꯦ꯫ ꯏꯆꯥ ꯂꯩꯍꯧꯔꯦ, ꯑꯩꯁꯦ ꯆꯠꯂꯔꯣꯏ, ꯑꯩ ꯁꯤꯒꯦ ꯁꯤꯖꯁꯅꯨ, ꯏꯆꯥ ꯂꯩꯍꯧꯔꯦ, ꯑꯩ ꯆꯠꯄ ꯉꯝꯃꯔꯣꯏ ꯍꯥꯏ꯫ ꯃꯣꯏ ꯁꯥꯏꯠꯇꯒꯤ, "ꯉꯁꯤꯗꯤ ꯂꯣꯏ ꯄꯨꯊꯣꯛꯑꯅꯤ, ꯅꯪ ꯄꯨꯊꯣꯛꯑꯅꯤ, ꯅꯣꯏ ꯀꯩꯅꯣ ꯇꯧꯔꯅꯤ", ꯁꯨꯃꯥꯏꯅ ꯇꯧꯔꯒ ꯍꯥꯏꯔꯦ꯫ ꯑꯗꯨ ꯎꯆꯤꯟ ꯅꯥꯆꯤꯟ ꯑꯩꯈꯣꯏꯁꯦ ꯂꯣꯏꯅ ꯍꯥꯞꯄꯤꯔꯛꯑꯦꯕ꯫ ꯍꯥꯞꯄꯤꯔꯀꯥꯟꯗ ꯆꯤꯡ ꯑꯅꯤ ꯀꯥꯔꯛ ꯂꯩꯌꯦꯕ ꯑꯩꯈꯣꯏ ꯁꯦꯔꯧ ꯊꯣꯡ ꯂꯥꯟꯊꯣꯛꯑꯀꯥꯟꯗ꯫ ꯆꯤꯡ ꯒꯥꯔꯤ ꯑꯗꯨꯗ ꯑꯃꯨꯛ ꯊꯝꯕꯤꯔꯦꯕ꯫ ꯑꯗꯨꯗꯤ ꯁꯣꯝꯗꯁꯨ ꯆꯤꯡ, ꯁꯣꯝꯗꯁꯨ ꯆꯤꯡ, ꯑꯩꯈꯣꯏꯒꯤ ꯊꯋꯥꯏꯁꯦ ꯀꯗꯥꯏꯗꯅꯣ ꯑꯩꯈꯣꯏꯅ ꯂꯩꯔꯝꯗꯣꯏꯁꯦ? ꯍꯦꯛꯇ ꯆꯤꯡ ꯑꯅꯤꯗꯣ ꯌꯦꯡꯕꯗ ꯑꯩꯈꯣꯏ ꯁꯤꯔꯅꯤ꯫ ꯃꯣꯏꯅ ꯑꯃꯨꯛ ꯕꯦꯛ ꯍꯜꯂꯣ, ꯕꯦꯛ ꯍꯜꯂꯣ, ꯕꯦꯛ ꯍꯜꯂꯣ, ꯁꯣꯝꯗ ꯑꯃꯨꯛ ꯕꯦꯛ ꯍꯜꯂꯣ, ꯕꯦꯛ ꯍꯜꯂꯣ ꯁꯨꯝ ꯇꯧꯔꯦꯕ꯫ ꯑꯩꯈꯣꯏ ꯁꯥꯟꯅꯕꯤꯔꯦꯕ ꯃꯣꯏꯅ꯫ ꯁꯥꯟꯅꯀꯥꯟꯗ ꯃꯣꯏꯒꯤ ꯃꯤꯗꯣ ꯀꯥꯈꯠꯂꯒ ꯃꯣꯏꯒ ꯋꯥꯔꯤ ꯁꯥꯟꯅꯈ꯭ꯔꯕ ꯈꯪꯗꯦ, ꯎꯆꯤꯟ ꯅꯥꯆꯤꯟ ꯊꯋꯥꯏꯐꯥꯎꯗꯤ ꯍꯤꯡꯖꯔꯒ ꯃꯐꯝꯁꯤꯗ ꯑꯩꯈꯣꯏ ꯌꯧꯖꯔꯛꯏꯁꯤꯅꯤ꯫ ꯁꯤ ꯅꯠꯇ꯭ꯔꯗꯤ ꯏꯁꯥꯒꯤ ꯌꯨꯝꯗꯤ ꯃꯩ ꯊꯥ ꯏꯁꯥꯒꯤ ꯌꯨꯝꯗ ꯃꯩ ꯊꯥꯕꯤꯈ꯭ꯔꯕꯅꯦ꯫ ꯃꯌꯥꯝ ꯊꯥꯕꯗ ꯂꯣꯏ ꯇꯨꯝꯅꯕ ꯊꯥꯈ꯭ꯔꯕꯅꯦ꯫ ꯑꯗꯨꯒꯤ ꯃꯊꯛꯇ ꯏꯆꯥꯁꯨ ꯑꯃꯨꯛ ꯅꯣꯡꯃꯩ ꯄꯥꯜꯂꯒ ꯂꯩꯔꯤꯕꯅꯦ ꯍꯧꯖꯤꯛ꯫ ꯑꯗꯨꯕꯨ ꯑꯩꯈꯣꯏꯒꯤ ꯍꯣꯁꯄꯤꯇꯥꯜ, ꯀꯔꯝꯕ ꯍꯣꯁꯄꯤꯇꯥꯜꯗ? ꯀꯩꯅꯣꯒꯤ, ꯆꯤꯡꯃꯩꯔꯣꯡꯒꯤ ꯂꯤꯇꯜ ꯀ꯭ꯂꯤꯅꯤꯛꯀꯤ ꯀꯩꯅꯣꯅ ꯐꯖꯅ ꯌꯦꯡꯕꯤ, ꯃꯣꯏꯁꯨ ꯌꯥꯝ ꯐꯩ꯫ ꯑꯗꯨꯒ ꯑꯋꯥ ꯑꯅꯥꯁꯨ ꯌꯥꯝ ꯁꯨꯛ ꯂꯨꯔꯕ ꯃꯇꯝꯗ ꯑꯩꯒꯤ ꯏꯆꯥꯒꯤ ꯊꯋꯥꯏ ꯀꯟꯕꯤꯕꯁꯦ ꯑꯩ ꯍꯥꯏꯅꯤꯡꯉꯥꯏ ꯂꯩꯇꯅ ꯊꯥꯒꯠꯂꯦ ꯃꯣꯏꯒꯤ ꯍꯣꯁꯄꯤꯇꯥꯜꯁꯤꯁꯨ꯫ ꯑꯗꯨ ꯍꯣꯁꯄꯤꯇꯥꯜꯅ ꯂꯣꯏꯅ ꯆꯥꯔꯖ ꯂꯣꯏꯅ ꯄꯨꯊꯣꯛꯑꯦ꯫ ꯑꯗꯨꯒ ꯀꯩꯅꯣꯒꯤꯗꯤ, ꯍꯤꯗꯥꯛ ꯂꯥꯡꯊꯛꯀꯤꯗꯤ ꯑꯩꯈꯣꯏ MLAꯅ ꯃꯣꯏꯒꯤ ꯁꯥꯏꯠꯇꯩꯁꯨ ꯄꯥꯡꯉꯛꯑꯦꯕꯀꯣ꯫ ꯑꯗꯒꯤ ꯃꯌꯥꯝ ꯏꯆꯥꯒꯤ ꯃꯃꯥꯟꯅꯕ ꯃꯌꯥꯝꯅꯁꯨ ꯄꯥꯡꯕꯤꯕ꯫ ꯑꯗꯨꯒꯤ ꯃꯊꯛꯇ ꯗꯣꯛꯇꯔꯅ ꯑꯩꯈꯣꯏꯕꯨꯁꯨ ꯌꯨꯝ ꯃꯩ ꯆꯥꯛꯑꯦ ꯈꯣꯠꯂꯦ ꯇꯧꯕꯗꯣ ꯃꯣꯏꯅ ꯆꯥꯛ ꯏꯁꯤꯡꯗꯒꯤ ꯊꯣꯡꯕꯗꯒꯤ ꯊꯥꯛꯄꯗꯒꯤ ꯃꯣꯏꯅ ꯄꯨꯔꯥ ꯐ꯭ꯔꯤ ꯑꯣꯏꯍꯟꯕꯤꯔꯛꯑꯦ꯫ ꯑꯩꯈꯣꯏꯒꯤꯗꯃꯛꯇ ꯏꯆꯥꯗꯣ ꯍꯧꯖꯤꯛꯁꯤꯗ ꯃꯥ ꯗ꯭ꯔꯦꯁꯤꯡ ꯇꯧꯕ ꯆꯠꯈꯤꯕꯀꯣ꯫ ꯗ꯭ꯔꯦꯁꯤꯡ ꯇꯧꯕ ꯆꯠꯂꯦ꯫ ꯃꯥ ꯑꯗꯨꯃꯛꯇꯤ ꯀꯟꯅ ꯆꯠꯄꯗꯤ ꯉꯝꯗꯦ, ꯑꯗꯨꯕꯨ ꯃꯥꯅ ꯁꯨꯔꯒ ꯑꯩꯈꯣꯏꯗꯤ ꯆꯥꯔꯛꯄꯅꯤ, ꯏꯆꯥꯅ ꯁꯨꯔꯒ ꯆꯥꯕꯅꯤ꯫ ꯏꯆꯥꯒꯤ ꯄꯨꯟꯁꯤꯅ ꯀꯩꯒꯨꯝꯕ ꯄꯤꯈꯝꯅꯒ ꯇꯥꯔꯗꯤ ꯑꯩꯈꯣꯏꯒꯤ ꯄꯨꯟꯁꯤꯗꯤ ꯀꯗꯥꯏꯗꯅꯣ ꯑꯩꯈꯣꯏꯅ ꯍꯤꯡꯉꯨꯗꯣꯏ? ꯌꯨꯝ ꯃꯩꯁꯨ ꯊꯥꯗꯣꯛꯄꯤꯔꯕ, ꯑꯗꯒꯤ ꯁꯤꯗ ꯅꯨꯡꯉꯥꯏꯅ ꯊꯝꯃꯦ ꯁꯤꯗ꯫ ꯁꯤꯒꯤ ꯁ꯭ꯀꯨꯜꯒꯤ ꯀꯩꯅꯣꯁꯤꯅꯁꯨ, ꯑꯗꯩ ꯁ꯭ꯀꯨꯜ ꯃꯇꯥꯡꯁꯤꯗ ꯑꯃꯨꯛ ꯁ꯭ꯀꯨꯜꯗꯁꯨ ꯂꯩꯕ ꯌꯥꯔꯔꯣꯏ ꯑꯃꯨꯛ ꯍꯥꯏꯔꯦ꯫ ꯍꯥꯏꯕꯗꯤ ꯃꯣꯏꯅ ꯄꯨꯈꯠꯇꯣꯏꯁꯦ ꯀꯗꯥꯏ ꯄꯨꯈꯠꯇꯣꯏꯅꯣ ꯈꯪꯗꯦ, ꯑꯩꯈꯣꯏꯗꯤ ꯃꯐꯝꯁꯤꯗꯒꯤ ꯍꯦꯟꯖꯔꯔꯣꯏ꯫ ꯍꯧꯖꯤꯛꯁꯦ ꯁ꯭ꯀꯨꯜꯗ ꯂꯩꯕ ꯌꯥꯔꯣꯏ꯫ ꯍꯥꯏ, ꯍꯥꯏꯕ, ꯃꯣꯏ ꯍꯧꯔꯅꯤ ꯍꯥꯏꯅ ꯍꯥꯏꯕ꯫ ꯑꯗꯨ ꯑꯩꯈꯣꯏꯗꯤ ꯃꯐꯝꯁꯤꯗꯒꯤꯁꯨ ꯆꯠꯅꯤꯡꯗꯦ, ꯏꯆꯥ ꯑꯅꯥꯕꯁꯨ ꯄꯨꯔꯒ ꯀꯗꯥꯏ ꯆꯠꯇꯣꯏꯅꯣ? ꯑꯗꯒꯤ ꯃꯣꯏ ꯁꯣꯝꯗꯒꯤꯁꯨ ꯁꯥꯏꯠꯇꯒꯤꯁꯨ ꯑꯉꯥꯡ ꯐꯤꯕꯝ ꯆꯥꯗꯕ ꯑꯅꯤ ꯑꯍꯨꯝ ꯑꯃꯁꯨ ꯂꯩꯔꯤꯕ꯫ ꯃꯐꯝ ꯍꯣꯡꯗꯣꯛ ꯍꯣꯡꯖꯤꯟꯗꯣ ꯑꯩꯈꯣꯏꯁꯨ ꯉꯝꯃꯣꯏ꯫ ꯑꯗꯩ ꯑꯩꯒꯤ ꯏꯆꯥꯁꯨ ꯂꯦꯜꯂꯣꯏꯕ ꯈ꯭ꯋꯥꯡꯁꯤꯒ ꯈꯣꯡꯁꯤꯒꯅꯦꯕ ꯑꯌꯥꯝꯕ ꯁꯣꯛꯏꯁꯦ, ꯀꯣꯛꯁꯤꯒ꯫ ꯑꯁꯤꯁꯤꯅ ꯑꯩꯒꯤ ꯂꯩꯐꯝꯗꯣ ꯀꯗꯥꯏꯗꯅꯣ ꯑꯩ ꯂꯩꯐꯝ ꯈꯪꯗꯦ꯫ ꯑꯩꯈꯣꯏꯁꯨ ꯂꯩꯔꯤꯕ ꯄꯤꯖꯩ, ꯌꯥꯝ ꯃꯣꯏꯅ ꯌꯥꯝ ꯂꯨꯅ ꯇꯧꯕꯤ ꯑꯩꯈꯣꯏꯕꯨ꯫ ꯑꯗꯨ ꯑꯣꯏꯁꯨ ꯆꯥꯔꯒꯁꯨ ꯋꯥꯈꯜꯗꯤ ꯂꯩꯇꯥꯗ꯭ꯔꯦ ꯍꯥꯏꯕ꯫ ꯑꯩꯈꯣꯏ ꯄꯨꯝꯅꯃꯛꯁꯦ ꯁꯨꯒꯨꯅꯨꯗ ꯂꯩꯔꯤꯕ, ꯆꯔꯦꯟꯗ ꯂꯩꯕ ꯏꯆꯤꯟ ꯏꯅꯥꯎ ꯑꯩꯈꯣꯏ ꯃꯌꯥꯝ ꯄꯨꯟꯁꯤꯜꯂꯒ ꯁꯤꯗ ꯐꯖꯅ ꯃꯣꯏꯅ ꯍꯣꯠꯅꯕꯤ, ꯑꯋꯥꯠꯄ ꯐꯪꯉꯦ ꯂꯣꯏꯅ ꯄꯤꯕꯤ, ꯑꯋꯥꯠꯄ ꯑꯃꯠꯇ ꯂꯩꯍꯟꯗꯦ ꯑꯩꯈꯣꯏꯒꯤꯗꯃꯛꯇꯀꯣ꯫ ꯑꯗꯨꯕꯨ ꯌꯨꯝ ꯍꯦꯟꯕꯗ ꯂꯩꯇꯦ꯫ ꯑꯗꯨꯒ ꯑꯩꯈꯣꯏꯅ ꯈ꯭ꯋꯥꯏꯗꯒꯤ ꯍꯥꯏꯖꯅꯤꯡꯕꯗꯤ ꯁꯔꯀꯥꯔꯅ ꯑꯊꯨꯕ ꯃꯇꯝꯗ ꯑꯩꯒꯤ ꯌꯨꯝ ꯌꯨꯝꯗ ꯍꯜꯍꯟꯕꯤꯌꯨ꯫ ꯑꯁꯤ ꯈꯛꯇꯅꯤ ꯑꯩꯈꯣꯏꯅ ꯍꯥꯏꯖꯔꯒ ꯂꯣꯏꯁꯤꯟꯖꯔꯒꯦ꯫